ꯑꯗꯨꯅ ꯉꯁꯤꯒꯤ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯁꯒꯣꯜꯁꯦꯟ ꯅꯨꯃꯤꯠꯀꯤ ꯅꯤꯉꯣꯜ ꯆꯥꯛꯀꯧꯕ ꯅꯨꯃꯤꯠꯁꯦꯀꯣ ꯔꯤꯂꯤꯐ ꯀꯦꯝꯞꯗ ꯂꯩꯔꯤꯕ ꯏꯆꯤꯟ ꯏꯅꯥꯎ ꯏꯆꯦ ꯏꯆꯟ ꯏꯃꯥ ꯏꯟꯗꯣꯟ ꯄꯨꯝꯅꯃꯛꯁꯨ ꯍꯟꯗꯛꯀꯤ ꯆꯍꯤꯁꯤꯃꯒꯤ ꯅꯤꯉꯣꯜ ꯆꯥꯛꯀꯧꯕꯁꯤꯗ ꯌꯥꯎꯕ ꯐꯪꯗ꯭ꯔꯕꯁꯨ ꯃꯊꯪꯒꯤ ꯆꯍꯤꯗꯒꯤꯗꯤ ꯌꯥꯎꯕ ꯐꯪꯖꯕ ꯑꯣꯏꯁꯅꯨ ꯍꯥꯏꯗꯅ ꯅꯆꯟ ꯑꯩꯅ ꯅꯆꯦ ꯑꯩꯅ ꯏꯁꯣꯔꯗ ꯅꯤꯖꯒꯦ ꯃꯌꯥꯝ ꯄꯨꯝꯅꯃꯛꯄꯨ ꯏꯍꯥꯟ ꯍꯥꯟꯕꯃꯛꯇꯗ ꯏꯀꯣꯛꯅꯅ ꯈꯨꯔꯨꯝꯖꯔꯤ ꯑꯗꯨꯒ ꯊꯣꯏꯕꯦꯟ ꯅꯤꯂꯤ ꯀꯄꯜꯒꯤ ꯆꯦꯅꯦꯜꯗ ꯇꯔꯥꯝ ꯅꯣꯛꯆꯔꯤ ꯃꯌꯥꯝ ꯉꯁꯤꯁꯦꯀꯣ ꯉꯁꯤꯒꯤ ꯅꯨꯃꯤꯠꯁꯦ ꯅꯤꯉꯣꯜꯁꯤꯡꯒꯤ ꯈ꯭ꯋꯥꯏꯗꯒꯤ ꯅꯨꯡꯉꯥꯏꯔꯕ ꯅꯨꯃꯤꯠ ꯍꯥꯏꯗꯣ ꯉꯁꯤꯁꯤꯅꯤꯀꯣ ꯍꯤꯌꯥꯡꯒꯩꯒꯤ ꯅꯤꯅꯤ ꯄꯥꯟꯕ ꯁꯒꯣꯜꯁꯦꯟ ꯅꯨꯃꯤꯠ ꯅꯤꯉꯣꯜ ꯆꯥꯛꯀꯧꯕ ꯅꯨꯃꯤꯠ ꯍꯥꯏꯗꯣ ꯉꯁꯤꯁꯤꯅꯤꯀꯣ ꯑꯗꯨꯅ ꯉꯁꯤꯁꯦ ꯃꯌꯥꯝꯒꯤ ꯃꯐꯝꯗ ꯅꯨꯡꯁꯤꯔꯕ ꯋꯥꯍꯪ ꯍꯥꯏꯗꯤ ꯃꯌꯥꯝꯗ ꯍꯪꯖꯅꯤꯡꯕ ꯋꯥꯍꯪ ꯈꯔ ꯍꯥꯏꯗꯤ ꯃꯌꯥꯝꯗ ꯍꯥꯏꯗꯤ ꯊꯝꯖꯅꯤꯡꯕ ꯋꯥꯐꯝ ꯈꯔ ꯍꯥꯏꯗꯤ ꯊꯝꯖꯔꯝꯒꯦ ꯍꯥꯏꯗꯅ ꯚꯤꯗꯤꯑꯣꯁꯦ ꯁꯦꯝꯖꯔꯛꯄꯅꯤ ꯉꯁꯤꯒꯤ ꯅꯨꯃꯤꯠꯁꯤꯗ ꯑꯩꯅ ꯚꯤꯗꯤꯑꯣꯁꯦ ꯁꯦꯝꯍꯧꯗ ꯌꯥꯗꯦ ꯍꯥꯏꯗꯅ ꯁꯦꯝꯖꯔꯛꯄꯅꯦꯕꯀꯣ ꯑꯗꯨꯅ ꯅꯤꯉꯣꯜꯒꯤ ꯃꯄꯣꯛꯀꯥꯏꯁꯦ ꯅꯨꯡꯁꯤꯀꯣ ꯄꯨꯝꯅꯃꯛꯁꯨ ꯅꯤꯉꯣꯜ ꯄꯨꯝꯅꯃꯛꯁꯨ ꯃꯤꯒꯤ ꯃꯌꯨꯝꯗ ꯆꯠꯂꯒ ꯃꯧ ꯑꯣꯏꯔꯤ ꯉꯥꯛꯇꯅꯤꯀோ ꯑꯗꯣ ꯅꯤꯉꯣꯜ ꯄꯨꯝꯕ ꯃꯧ ꯑꯣꯏꯔꯤ ꯉꯥꯛꯇꯅꯤ ꯑꯗꯣ ꯍꯥꯏꯗꯤ ꯅꯤꯉꯣꯜ ꯆꯥꯛꯀꯧꯕ ꯅꯨꯃꯤꯠꯁꯤꯗ ꯅꯤꯉꯣꯜꯅ ꯍꯔꯥꯎ ꯍꯔꯥꯎꯅ ꯂꯥꯛꯄ ꯅꯨꯃꯤꯠꯇ ꯌꯨꯝꯗ ꯂꯩꯔꯤꯕ ꯏꯄꯥꯝꯗ ꯂꯩꯔꯤꯕ ꯏꯃꯥ ꯏꯄꯥ ꯑꯃꯗꯤ ꯏꯕꯨꯡ ꯏꯄ꯭ꯋꯥꯁꯤꯡꯅ ꯂꯨꯅ ꯆꯥꯟꯅ ꯇꯧꯕꯤꯗꯨꯅ ꯍꯥꯏꯗꯤ ꯅꯤꯉꯣꯜ ꯑꯗꯨꯕꯨ ꯅꯨꯡꯉꯥꯏ ꯌꯥꯏꯐꯕ ꯕꯣꯔ ꯄꯤꯕꯤꯗꯨꯅ ꯃꯌꯨꯝꯗ ꯍꯟꯈꯤꯕꯀꯣ ꯑꯗꯨꯕꯨ ꯍꯥꯏꯗꯤ ꯃꯧꯄꯥꯅ ꯀꯧꯕ ꯑꯣꯏꯔꯒꯅ ꯃꯆꯦꯅ ꯃꯧꯄꯥꯕꯨ ꯅꯨꯡꯉꯥꯏ ꯌꯥꯏꯐꯕ ꯕꯣꯔ ꯄꯤꯅꯕꯤꯔꯝꯕ ꯁꯤꯈꯛꯅꯤꯀꯣ ꯇꯧꯅꯔꯤꯕꯁꯦ ꯅꯤꯉꯣꯜ ꯆꯥꯛꯀꯧꯕꯁꯤꯅ ꯂꯥꯛꯄꯁꯤꯗꯀꯣ ꯃꯌꯥꯝ ꯅꯤꯉꯣꯜ ꯆꯥꯛꯀꯧꯕ ꯆꯠꯄ ꯐꯪꯖꯗꯕꯅ ꯀꯌꯥ ꯑꯃꯁꯨ ꯂꯩꯔꯤꯀꯣ ꯁꯤꯁꯦ ꯉꯁꯤ ꯀꯁꯥꯔꯁꯤꯗꯗꯤ ꯑꯗꯨꯒꯤ ꯊꯧꯗꯣꯛꯇꯣ ꯂꯩꯇꯦ ꯊꯣꯛꯇꯦꯀꯣ ꯑꯗꯨꯅ ꯁꯤꯒ ꯍꯥꯏꯗꯤ ꯀꯞꯅꯤꯡꯉꯥꯏꯁꯨ ꯂꯩꯇꯦ ꯑꯗꯨꯅ ꯂꯩꯇ꯭ꯔꯒꯁꯨ ꯊꯣꯛꯈꯤꯕ ꯊꯧꯗꯣꯛ ꯃꯌꯥꯝꯗꯣ ꯃꯌꯥꯝꯁꯨ ꯈꯪꯕꯤꯔꯤꯀꯣ ꯑꯗꯨꯒꯤ ꯃꯇꯥꯡꯗ ꯋꯥꯍꯩ ꯈꯔꯁꯨ ꯊꯝꯖꯔꯝꯒꯦ ꯃꯅꯤꯄꯨꯔꯗ ꯂꯥꯟ ꯇꯧꯗꯨꯅ ꯊꯣꯛꯈꯤꯕ ꯊꯧꯗꯣꯛ ꯋꯥꯊꯣꯛ ꯃꯌꯥꯝ ꯑꯣꯛ ꯈꯣꯡꯗꯅ ꯀꯞꯅꯈꯤꯕ ꯃꯌꯥꯝ ꯌꯨꯝ ꯃꯩ ꯆꯥꯛꯈꯤꯕ ꯀꯌꯥ ꯑꯃ ꯑꯗꯨ ꯍꯥꯏꯗꯤ ꯌꯨꯝꯗꯨꯃ ꯁꯥꯒꯠꯂꯛꯄ ꯃꯇꯝꯗ ꯃꯇꯝ ꯀꯌꯥꯝ ꯆꯪꯉꯤ ꯀꯣ ꯊꯨꯒꯥꯏꯕꯗꯤ ꯀꯨꯏꯍꯧꯗꯦ ꯃꯩ ꯆꯥꯛꯈꯤꯕꯁꯨ ꯀꯨꯏꯍꯧꯗꯦ ꯃꯩ ꯆꯥꯛꯈ꯭ꯔꯒꯅ ꯒ꯭ꯔꯪ ꯂꯥꯎꯅ ꯉꯥꯏꯍꯥꯛꯇꯪꯗ ꯇꯨꯝꯃꯤꯀꯣ ꯁꯥꯒꯠꯄꯁꯤꯗꯤ ꯌꯥꯝ ꯀꯨꯏꯅ ꯆꯪꯉꯤꯀꯣ ꯑꯗꯨꯅ ꯌꯨꯝ ꯃꯩ ꯆꯥꯛꯈꯤꯗꯅ ꯍꯥꯏꯗꯤ ꯂꯥꯟꯒꯤ ꯃꯇꯝꯗ ꯌꯨꯝ ꯃꯩ ꯆꯥꯛꯄ ꯌꯥꯎ ꯌꯨꯝ ꯊꯨꯒꯥꯏꯕꯤꯕ ꯌꯥꯎ ꯀꯣ ꯊꯋꯥꯏ ꯊꯥꯈꯤꯕ ꯑꯊꯧꯕ ꯀꯌꯥꯒꯤ ꯊꯋꯥꯏ ꯊꯥꯈꯤꯕ ꯀꯌా ꯑꯃ ꯌꯥꯎꯔꯤꯀꯣ ꯑꯗꯨꯅ ꯌꯨꯝ ꯆꯥꯛꯅꯈꯤꯕ ꯃꯌꯥꯝꯅ ꯏꯆꯜ ꯏꯆꯦ ꯏꯕꯨꯡ ꯏꯄ꯭ꯋꯥ ꯏꯃꯥ ꯏꯄꯥ ꯀꯌా ꯑꯃ ꯔꯤꯂꯤꯐ ꯀꯦꯝꯞꯗ ꯂꯩꯗꯨꯅ ꯍꯥꯏꯗꯤ ꯉꯁꯤꯒꯤ ꯅꯨꯃꯤꯠꯁꯦ ꯍꯥꯏꯗꯤ ꯀꯞꯆꯕ ꯁꯔꯥ ꯎꯄꯥꯏꯗꯤ ꯂꯩꯖꯗꯕꯀꯣ ꯍꯥꯏꯗꯤ ꯅꯤꯉꯣꯜ ꯆꯥꯛꯀꯧꯕꯁꯤꯅ ꯂꯥꯛꯄ ꯃꯇꯝꯗ ꯅꯤꯉꯣꯜ ꯆꯥꯛꯀꯧꯕ ꯆꯠꯄ ꯐꯪꯖꯗꯅ ꯍꯥꯏꯗꯤ ꯃꯃꯤꯇꯩ ꯃꯄꯤ ꯇꯥꯗꯨꯅ ꯀꯞꯆꯔꯤꯕ ꯃꯌꯥꯝꯁꯦ ꯍꯥꯏꯗꯤ ꯑꯗꯨꯗꯣ ꯂꯥꯞꯅ ꯂꯩꯔꯒꯁꯨ ꯏꯝꯐꯥꯜꯗ ꯂꯥꯞꯅ ꯂꯩꯔꯒꯁꯨ ꯑꯩꯈꯣꯏꯅ ꯀꯁꯥꯔꯒꯤꯅꯤ ꯃꯈꯣꯏꯅ ꯏꯝꯐꯥꯜꯒꯤꯅꯤ ꯏꯝꯐꯥꯜꯗ ꯇꯧꯕ ꯊꯧꯗꯣꯛꯄꯨ ꯑꯩꯈꯣꯏꯅ ꯀꯩꯗꯧꯕꯒꯤ ꯅꯨꯡꯉꯥꯏꯇꯕ ꯇꯧꯗꯣꯏꯅꯣ ꯍꯥꯏꯕꯒꯤ ꯑꯗꯨꯒꯤ ꯋꯥꯈꯜꯗꯨꯁꯨ ꯈꯟꯕ ꯌꯥꯗꯦꯀꯣ ꯃꯌꯥꯝ ꯀꯣ ꯂꯥꯞꯅ ꯂꯩꯔꯕꯁꯨ ꯃꯩꯇꯩꯅꯤ ꯀꯁꯥꯔꯗ ꯂꯩꯔꯕꯁꯨ ꯃꯩꯇꯩꯅꯤ ꯀꯁꯥꯔ ꯃꯩꯇꯩꯁꯨ ꯃꯩꯇꯩꯅꯤꯀꯣ ꯑꯗꯨꯕꯨ ꯏꯝꯐꯥꯜꯗ ꯂꯩꯔꯤꯕ ꯃꯅꯤꯄꯨꯔꯗ ꯂꯩꯔꯤꯕ ꯃꯩꯇꯩꯁꯨ ꯃꯩꯇꯩꯅꯦꯕꯀꯣ ꯑꯗꯣ ꯄꯨꯝꯅꯃꯛꯁꯦ ꯃꯩꯇꯩꯅꯤ ꯏꯆꯤꯟ ꯏꯅꯥꯎ ꯉꯥꯛꯇꯅꯤ ꯄꯨꯝꯅꯃꯛ ꯏ ꯃꯔꯤ ꯉꯥꯛꯇꯅꯤꯀꯣ ꯑꯗꯨꯅ ꯃꯅꯤꯄꯨꯔꯗ ꯊꯧꯗꯣꯛꯁꯦ ꯊꯣꯛꯏ ꯍꯥꯏꯗꯨꯅ ꯀꯁꯥꯔꯗ ꯊꯣꯛꯇꯦ ꯍꯥꯏꯗꯨꯅ ꯀꯁꯥꯔ ꯃꯤꯅ ꯍꯥꯏꯗꯤ ꯀꯔꯦꯝꯅꯅ ꯋꯥ ꯉꯥꯡꯕꯁꯨ ꯌꯥꯔꯣꯏ ꯑꯗꯨꯕꯨ ꯀꯩ ꯍꯥꯏꯇꯥꯔꯦ ꯉꯁꯤꯒꯤ ꯅꯨꯃꯤꯠꯁꯦ ꯁꯤꯗꯩꯁꯤꯗ ꯍꯔꯥꯎꯅꯔꯤꯕ ꯃꯌꯥꯝꯁꯦ ꯎꯕ ꯃꯇꯝꯗ ꯌꯨꯝ ꯃꯩ ꯆꯥꯛꯈꯤꯕ ꯀꯌꯥꯁꯤꯅ ꯎꯕ ꯃꯇꯝꯗ ꯃꯃꯤꯇꯩ ꯃꯄꯤ ꯇꯥꯔꯝꯗꯧꯕꯗꯣ ꯀꯣ ꯃꯊꯋꯥꯏ ꯆꯥꯛꯑꯝꯒꯗꯕ ꯊꯃꯣꯏ ꯁꯣꯛꯑꯝꯒꯗꯕꯗꯣ ꯀꯣ ꯉꯁꯤ ꯑꯩꯒꯤ ꯊꯃꯣꯏꯗꯗꯤ ꯐꯥꯎꯔꯤꯀꯣ ꯑꯗꯨꯒꯤ ꯃꯩꯆꯥꯛꯇꯣ ꯀꯣ ꯀꯩꯅꯣ ꯍꯥꯏꯕꯗꯤ ꯃꯈꯣꯏꯒꯤ ꯃꯐꯝꯗ ꯍꯥꯏꯗꯤ ꯑꯩ ꯑꯣꯏꯔꯝꯕ ꯇꯥꯔꯒꯗꯤ ꯉꯁꯤꯀꯣ ꯃꯈꯣꯏꯅ ꯋꯥꯔꯤꯕꯗꯣ ꯑꯩꯈꯣꯏꯁꯨ ꯋꯥꯗꯣꯏꯅꯦꯕꯀꯣ ꯁꯤꯃꯛ ꯃꯉꯥꯏ ꯑꯗꯨꯅ ꯋꯥꯔꯤꯕ ꯀꯞꯂꯤꯕ ꯂꯥꯎ ꯈꯣꯡꯂꯤꯕ ꯃꯌꯥꯝꯗꯨꯒꯤ ꯃꯐꯝꯗ ꯍꯥꯏꯗꯤ ꯊꯧꯗꯣꯛ ꯊꯣꯛꯇꯕ ꯅꯈꯣꯏ ꯑꯝꯇꯪ ꯂꯩꯔꯒ ꯌꯦꯡꯉꯨ ꯀꯝꯗꯧꯒꯦ ꯀꯃꯥꯏꯅ ꯇꯧꯒꯦ ꯅꯨꯡꯉꯥꯏꯕ꯭ꯔꯥ ꯍꯥꯏꯗꯤ ꯑꯆꯥꯛꯄ ꯀꯌꯥꯝ ꯐꯥꯎꯒꯦ ꯍꯥꯏꯕꯗꯣ ꯑꯗꯨ ꯈꯪꯒꯅꯤꯀꯣ ꯍꯥꯏꯗꯤ ꯃꯥꯅ ꯍꯥꯏꯗꯤ ꯑꯋꯥꯕ ꯄꯣꯠꯂꯨꯝ ꯄꯨꯗꯨꯅ ꯂꯩꯔꯤꯕ ꯃꯐꯝꯗꯨꯗ ꯂꯩꯖꯕ ꯇꯥꯔꯒꯗꯤ ꯂꯩꯔꯨꯕ ꯇꯥꯔꯒꯗꯤꯀꯣ ꯑꯗꯣ ꯈꯪꯒꯅꯤꯗꯨꯒꯇ ꯃꯒꯨꯟꯗꯣ ꯍꯥꯏꯗꯤ ꯅꯨꯡꯉꯥꯏꯇꯕ ꯑꯆꯥꯛꯄ ꯐꯨꯝꯖꯤꯜꯂꯤꯕ ꯃꯌꯥꯝ ꯑꯗꯨꯒꯤ ꯃꯩꯆꯥꯛꯇꯣ ꯈꯪꯒꯅꯤ ꯍꯥꯏꯕꯒꯤ ꯋꯥ ꯈꯛꯇꯅꯤꯀꯣ ꯑꯩꯒꯤꯁꯤꯀꯣ ꯑꯗꯨꯅ ꯀꯩ ꯍꯥꯏꯇꯥꯔꯦ ꯑꯔꯪ ꯑꯔꯥꯛꯀꯤ ꯃꯇꯥꯡ ꯌꯧꯔꯒꯅ ꯅꯤꯉꯣꯜ ꯆꯥꯛꯀꯧꯕ ꯍꯥꯏꯕꯁꯦ ꯅꯤꯉꯣꯜꯁꯤꯡꯕꯨ ꯆꯥꯛꯀꯧꯔꯤꯕꯁꯤꯡꯒꯤ ꯋꯥꯔꯤ ꯑꯁꯦꯡꯕꯁꯦ ꯃꯌꯥꯝꯁꯨ ꯇꯥꯃꯤꯟꯅꯁꯤꯀꯣ ꯃꯇꯦꯛ ꯑꯃꯇꯪꯀꯣ
mayam ngasidi ningol chakaubaga mari lainana maitai leibak asida kumhai ase matau karamna haurakibage haibadu samlapna thamjage ngallingai matamdadi ningolna piba oina chakaunarami haina irami maidingu nongda lairen pakhang pan matamni ining thau asina poreitongi masanupi laisna lauraga ningthau phambal tonglami nongmagi numit amada laimerel sidabi laisnana mapam lamdamda mabung poreitona lau khauribado yengba satlami matam kuina urudraba masanupibu uzabada poreitona nusina phau makhal aniga lapoi latang amaga masanupigidama khudoloina piraki phau aduki siengado aduki matik hauki amuba sieng adubuna nongda lairen pakhang mabai bungogi maming lauduna poreiton chakhau haina mingthonki angauba sieng aduna nungsina mon makhada thammi haiduna chakhau monkha haina thonki lapoi aduna omduna thamlui haibagidamag ompot kauki asumna laisnana mabunggi manakta chalubada nungsina harau harau toraki masigidamag mabung poreitonbu magi yumda kauraga punna saksara ama nungsina na saminaki numit asi hiyangai gi nini panba taki masidagi ningol singna piba sakongna ba horaki adubu ningol na piba sakauba haibasi ningol ani hum subadadi kudong sadaba mani masidagi maidingu maharasandra kitina panba lisinga maga sanipan yangkai lisinga maga sanipan marfu taruki sana haktagi lengdana laigadaba pibana mayum pantrabi masie masal singbu sak kaubugi sanabi ase hogdoki iningthau sandra kitina amata yaujbi singakam ongbi mase tampa wangam lonbu ningthau sangaida laibak miyam khangna sakau jaki ngasi phawba sanabi ase maitre bakta ningol chakau bahaina pangthoknari amabu oirabasu kumhai asigi nunggi oiba wakhallondi amaga maga nungsinaba ima isa isininaw singi marakta leiriba asetpa mari asibu punduna satliba kumhai amani zat bizat khaidana lamdam masida leiminariba punamaku sopna kumhai asina lakpada hena chakhotpa ingna tapna leiba lamdam mama oiminarasi yai phare kanglei pakna aduna ngasigi yangai gi nini panba ningon chakoba sogol sin nimit ki ningon chakoba numit cheko relief camp da leiriba ichininaw iche ichan ima indon punamak su handaki chahi simagi ningon chakoba sida yawa phangtrabasu mathangi chahi dagidi yawa phangjaba oisanu haidana nachan aina nachi aina isodani jage aduna aidi achakpa maidi galoina dana relief camp da leiriba ichininaw punamak seko mathangi chahidagi ningon chakoba chatpa phangjaba ichani che pumnamak relief camp da leiriba pumnamak course mathang chahidagi ningon chakoba chachaba phangjaba oisanu haidana isoda nijage bako myam ko aduna haidi khalubada nungaite ko nungaite ado aikhoida thoktabasu oisanu ataidesu thoktabasu oisanu masiki awabase aduga awaba tariba mairi chakliba thamoida chakliba kaya maicha kaya iche ichan jing ima indon ibung ipa punamak relief camp da leiriba punamak pu olakpa chahi mathangi chahi dagidi achakpa punamak kokpo oisanu haidana isoda soidana nijage aduna sigi ningon sakobase ningon kaya amana satliba ningon sakobase harau dana maki macha aidi maki macha masu puduna satliba ningon sakoba nimisida ningon mayamna maki macha sing puduna ningon sakoba naina sasari ibung ipa ima ipa na ningon sakori aidana satliba mayam chiko sigi maraksida yauribani ko arang arakta chujaba tachau taton tayai ai adu tawdaba yaroi handaki ningol chakobase adu pidaba yaroi ada pidaba yaroi haibagi aidi mabung mopada ngamoidaba dakhina se haibiganu ko ngamoidaba haidi aina yumduda poklaga chauraga yum palaiba ngaktani ko aduna yumdugi awaba yumdugi tariba awafamda tariba kaya adugumba haidi aigi ibung pana ngamoidaba posakse kaidawnungda hairoidaba ningon akoina ko aduna aina haribase ngasi mayamna chumi chumde do dum khangbigani ko aduga chumagadi kari haini mayam wakhalla leibdo dum comment box ta thamiramo kaino haidi aina ngasi haribase aigidi chumme haina haijabani ko aduna mayam gidi lalamadi khangzadri ko do aina haining baidi leitaba lairaba haibase yaudaba nate punumak yauri ngatani phanasu ina khunsanu ngamoidaba potta ngamoidaba mabung mopana piba ngamoidaba poti
ꯀꯨꯅꯗꯤꯟꯗ ꯗꯤꯃꯥꯟ ꯇꯧꯔꯣꯏꯗꯕꯅꯤ ꯍꯥꯏꯔꯣꯏꯗꯕꯅꯤ ꯗꯈꯤꯅꯥ ꯍꯥꯏꯕꯁꯦ ꯅꯤꯉꯣꯜ ꯆꯥꯛꯀꯧꯔꯤꯕꯗꯣ ꯍꯥꯏꯗꯤ ꯃꯕꯨꯡ ꯃꯧꯄ꯭ꯋꯥꯅ ꯅꯨꯡꯁꯤꯗꯅ ꯏꯆꯟꯁꯤꯃ ꯏꯆꯦꯁꯤꯃ ꯍꯥꯏꯗꯤ ꯆꯍꯤꯁꯤꯃꯒꯤ ꯂꯥꯛꯄ ꯅꯤꯉꯣꯜ ꯆꯥꯛꯀꯧꯕꯁꯤꯗ ꯍꯔꯥꯎ ꯍꯔꯥꯎꯅ ꯆꯥꯛ ꯏꯁꯤꯡ ꯆꯥꯃꯤꯟꯅꯗꯨꯅ ꯆꯥꯛ ꯆꯥꯛꯈꯣꯝ ꯑꯃ ꯏꯆꯤꯟ ꯅꯨꯄꯥ ꯏꯆꯤꯟ ꯏꯅꯥꯎꯁꯤꯡ ꯆꯥꯛ ꯆꯔꯥ ꯑꯃ ꯆꯥꯛ ꯆꯥꯛꯈꯣꯝ ꯑꯃ ꯏꯟꯅꯗꯨꯅ ꯍꯥꯏꯗꯤ ꯅꯨꯡꯁꯤꯅꯕꯗꯣ ꯆꯦꯠꯍꯟꯁꯤ ꯍꯥꯏꯗꯅ ꯅꯤꯉꯣꯜ ꯆꯥꯛꯀꯧꯕ ꯉꯥꯛꯇꯅꯤꯀꯣ ꯑꯗꯨꯒ ꯁꯤꯒꯩꯁꯤꯒ ꯍꯥꯏꯗꯤ ꯂꯩꯇꯕ ꯀꯌꯥ ꯑꯃꯁꯨ ꯃꯆꯦ ꯃꯆꯟꯁꯤꯡꯕꯨ ꯅꯤꯉꯣꯜ ꯆꯥꯛꯀꯧꯅꯤꯡꯉꯤꯀꯣ ꯑꯗꯣ ꯆꯥꯛꯀꯧꯕꯁꯨ ꯌꯥꯎꯔꯤ ꯉꯝꯗ꯭ꯔꯒꯁꯨ ꯏꯆꯦꯗꯣ ꯏꯆꯟꯗꯣ ꯆꯥꯛ ꯆꯔꯥ ꯑꯃ ꯆꯥꯃꯤꯟꯅꯔꯒ ꯂꯣꯏꯔꯦ ꯍꯥꯏꯅ ꯀꯧꯕ ꯌꯥꯎꯔꯤ ꯑꯗꯨꯒꯩꯗꯨꯒ ꯍꯥꯏꯗꯤ ꯂꯥꯏꯔꯕ ꯃꯕꯨꯡ ꯃꯧꯄ꯭ꯋꯥꯒꯤ ꯑꯋꯥꯕ ꯎꯗꯅ ꯇꯧꯔꯤꯕ ꯗꯈꯤꯅꯥ ꯗꯤꯃꯥꯟ ꯃꯌꯥꯝ ꯑꯆꯧ ꯑꯔꯥꯛ ꯇꯧꯔꯤꯕ ꯃꯌꯥꯝꯁꯦ ꯇꯧꯕꯤꯒꯅꯨ ꯀꯩꯒꯤꯅꯣ ꯍꯥꯏꯗꯤ ꯑꯁꯤ ꯇꯧꯔꯒꯀꯣ ꯍꯥꯏꯗꯤ ꯃꯕꯨꯡ ꯃꯧꯄ꯭ꯋꯥꯁꯤꯡꯗꯨꯅ ꯃꯃꯥ ꯃꯄꯥꯁꯤꯡꯗꯨꯅ ꯉꯝꯅꯕꯒꯤꯗꯤ ꯍꯣꯠꯅꯔꯅꯤꯀꯣ ꯏꯆꯥ ꯅꯤꯉꯣꯜꯅ ꯍꯥꯏꯔꯤꯕꯁꯦ ꯄꯤꯗꯕ ꯌꯥꯗ꯭ꯔꯦ ꯍꯥꯏꯗꯤ ꯅꯤꯉꯣꯜꯅꯤ ꯍꯥꯏꯗꯅ ꯍꯥꯏꯗꯤ ꯃꯊꯃꯣꯏ ꯁꯣꯟꯖꯕ ꯍꯥꯏꯗꯤ ꯋꯥꯈꯜꯁꯦꯀꯣ ꯍꯥꯏꯗꯤ ꯑꯩꯅ ꯇꯧꯗ꯭ꯔꯒ ꯑꯩꯅ ꯏꯆꯟꯒꯤ ꯄꯤꯗ꯭ꯔꯒ ꯑꯩꯅ ꯏꯆꯥꯒꯤ ꯄꯤꯗ꯭ꯔꯒ ꯍꯥꯏꯗꯤ ꯏꯆꯥꯁꯤꯅ ꯏꯆꯟꯁꯤꯅ ꯋꯥꯔꯧꯈꯤꯗ꯭ꯔꯥ ꯍꯥꯏꯕꯒꯤ ꯉꯝꯅꯕꯒꯤ ꯊꯥꯛ ꯍꯣꯠꯅꯔꯛꯄ ꯃꯇꯝꯗ ꯑꯗꯨꯒ ꯃꯕꯨꯡ ꯃꯧꯄ꯭ꯋꯥꯗ ꯋꯥꯍꯧꯔꯤꯕ ꯃꯃꯥ ꯃꯄꯥꯗ ꯋꯥꯍꯧꯔꯤꯕꯁꯤꯡꯗꯣ ꯅꯤꯉꯣꯜ ꯑꯣꯏꯕꯤ ꯑꯩꯈꯣꯏꯅ ꯎꯐꯝ ꯊꯣꯛꯏꯀꯣ ꯑꯗꯨꯅ ꯂꯩꯀꯥꯏ ꯑꯃꯗ ꯃꯧ 3-4 ꯂꯩꯕ ꯃꯇꯝꯗ ꯃꯧꯁꯦ 3ꯁꯨ ꯂꯩꯁꯅꯨꯀꯣ 2 ꯑꯃ ꯆꯥꯛꯀꯧꯕ ꯆꯠꯈ꯭ꯔꯦ ꯑꯃꯅ ꯂꯩꯍꯧꯔꯦꯕꯀꯣ ꯑꯃꯅ ꯂꯩꯍꯧꯕ ꯃꯇꯝꯁꯤꯗ ꯂꯥꯛꯑꯒ ꯍꯥꯏꯔꯔꯅꯤꯀꯣ ꯑꯗꯨꯕꯨ ꯃꯥꯒꯤ ꯅꯨꯡꯉꯥꯏꯖꯗꯕꯗꯣ ꯆꯥꯛꯀꯧꯗꯕ ꯆꯠꯆꯗꯕ ꯑꯗꯨꯅ ꯍꯪꯖꯗꯕ ꯀꯌꯥ ꯑꯃꯁꯨ ꯌꯥꯎꯔꯤꯀꯣ ꯍꯥꯏꯗꯤ ꯂꯩꯀꯥꯏꯒꯤ ꯏꯆꯦ ꯏꯆꯟꯗ ꯏꯗꯣꯝꯆꯥ ꯀꯩ ꯇꯧꯔꯛꯀꯦꯕꯨ ꯍꯥꯏꯔꯁꯨ ꯏꯆꯦ ꯀꯩ ꯇꯧꯔꯛꯀꯦ ꯍꯥꯏꯔꯁꯨ ꯆꯥꯛꯀꯧꯕꯗꯀꯣ ꯑꯗꯨꯒ ꯑꯗꯒꯤ ꯃꯥꯒꯤ ꯑꯗꯨ ꯇꯧꯔꯦ ꯑꯗꯥ ꯇꯧꯔꯦ ꯍꯥꯏꯅ ꯍꯥꯏꯔꯛꯄꯗꯣ ꯇꯥꯔꯒ ꯅꯨꯡꯉꯥꯏꯔꯣꯏꯗꯕꯒꯤ ꯊꯃꯣꯏ ꯁꯣꯛꯀꯗꯕꯒꯤ ꯃꯍꯨꯠꯇꯗꯤ ꯍꯪꯗꯕꯅ ꯐꯩ ꯍꯥꯏꯗꯅ ꯍꯪꯗꯕ ꯑꯃꯁꯨ ꯌꯥꯎꯔꯤꯀꯣ ꯑꯗꯨꯒꯤ ꯃꯃꯥꯡꯗꯨꯗ ꯍꯥꯏꯗꯤ ꯅꯤꯉꯣꯜ ꯆꯥꯛꯀꯧꯕ ꯆꯠꯆꯗꯕ ꯅꯤꯉꯣꯜꯗꯨꯒꯤ ꯃꯃꯥꯡꯗ ꯆꯥꯛꯀꯧꯕ ꯆꯠꯂꯨꯕ ꯅꯈꯣꯏꯅ ꯂꯥꯛꯑꯒ ꯑꯩ ꯑꯁꯤ ꯇꯧꯔꯦ ꯑꯩꯒꯤ ꯏꯕꯨꯡꯅ ꯑꯗꯨ ꯇꯧꯔꯦ ꯑꯗꯥ ꯇꯧꯔꯦ ꯍꯥꯏꯗꯅ ꯎꯠꯄ ꯈꯣꯠꯄ ꯑꯗꯨꯒꯨꯝꯕꯗꯣ ꯇꯧꯕꯤꯒꯅꯨ ꯃꯔꯝꯗꯤ ꯆꯥꯛꯀꯧ ꯆꯠꯆꯗꯕ ꯅꯤꯉꯣꯜꯗꯨꯅ ꯅꯨꯡꯉꯥꯏꯇꯕ ꯐꯥꯎꯔꯤꯕ ꯃꯌꯥꯝ ꯊꯃꯣꯏꯗ ꯑꯆꯥꯛꯄ ꯄꯨꯔꯤꯕ ꯃꯌꯥꯝꯗꯣ ꯅꯈꯣꯏꯅꯗꯤ ꯈꯪꯉꯝꯃꯣꯏꯀꯣ ꯑꯗꯨꯅ ꯇꯥꯛꯄꯤꯒꯅꯨ ꯑꯩꯒꯤ ꯅꯤꯉꯣꯜ ꯆꯥꯛꯀꯧꯕꯗꯗꯤ ꯑꯁꯤ ꯇꯧꯔꯦ ꯍꯥꯏꯗꯅ ꯑꯗꯨꯒꯨꯝꯕ ꯇꯧꯔꯦ ꯍꯥꯏꯗꯅ ꯑꯔꯪ ꯑꯔꯥꯛꯇ ꯇꯧꯕꯤꯕꯁꯦ ꯇꯧꯕꯤꯒꯅꯨꯀꯣ ꯑꯉꯝꯕ ꯃꯕꯨꯡ ꯃꯧꯄ꯭ꯋꯥꯅ ꯐꯅꯦꯛ ꯈꯪꯗꯦ ꯏꯟꯅꯐꯤ ꯈꯪꯗꯦ ꯑꯗꯨꯒ ꯌꯥꯍꯀꯣ ꯑꯉꯝꯕ ꯃꯆꯥ ꯃꯁꯨ ꯇꯧꯔꯛꯄ ꯃꯇꯝꯗ ꯍꯔꯥꯎ ꯍꯔꯥꯎ ꯂꯧꯁꯤꯟꯒꯗꯕꯅꯤ ꯑꯗꯨꯒ ꯑꯆꯧ ꯑꯔꯥꯛ ꯇꯧꯅꯤꯡꯉꯒꯗꯤ ꯍꯥꯏꯗꯤ ꯇꯧꯔꯤꯕ ꯃꯕꯨꯡ ꯃꯧꯄ꯭ꯋꯥ ꯑꯉꯝꯕ ꯃꯕꯨꯡ ꯃꯧꯄ꯭ꯋꯥ ꯂꯩꯔꯤꯕ ꯃꯆꯟꯒꯤ ꯁꯅꯥ ꯂꯤꯀꯣꯟ ꯆꯥꯛꯀꯧꯕ ꯃꯇꯝꯗ ꯁꯅꯥ ꯂꯤꯀꯣꯟ ꯈꯪꯗꯦ ꯑꯆꯧ ꯑꯆꯧꯕ ꯇꯧꯕ ꯉꯝꯃꯤꯕ ꯅꯈꯣꯏꯅ ꯍꯥꯏꯗꯤ ꯀꯩ ꯍꯥꯏꯇꯥꯔꯦ ꯇꯧꯅꯤꯡꯕ ꯇꯥꯔꯒꯁꯨ ꯑꯆꯧ ꯑꯔꯥꯛꯇ ꯇꯧꯅꯤꯡꯕ ꯇꯥꯔꯒꯁꯨ ꯂꯩꯇꯕ ꯂꯥꯏꯔꯕꯁꯤꯡꯒꯤ ꯃꯃꯥꯡꯗꯗꯤ ꯂꯩꯇꯕ ꯂꯥꯏꯔꯕꯁꯤꯡꯅꯗꯤ ꯌꯥꯝꯅ ꯅꯨꯡꯉꯥꯏꯖꯗꯦꯀꯣ ꯑꯗꯨꯒꯤ ꯀꯩꯅꯣꯗꯣ ꯎꯕ ꯃꯇꯝꯗ ꯇꯧꯔꯤꯕ ꯃꯌꯥꯝꯗꯣ ꯎꯕꯗ ꯃꯇꯝꯗꯀꯣ ꯑꯗꯨꯅ ꯑꯂꯩꯕ ꯅꯈꯣꯏꯗꯤ ꯍꯥꯏꯗꯤ ꯅꯆꯟꯁꯤꯡꯗꯨꯗ ꯄꯩꯁꯥ ꯑꯣꯏꯅ ꯍꯥꯞꯄꯤꯈꯤꯕꯀꯣ ꯑꯗꯨꯒ ꯃꯌꯥꯝꯒꯤ ꯃꯃꯥꯡꯗꯗꯤ ꯗꯈꯤꯅꯥꯁꯦ ꯑꯄꯤꯛ ꯑꯔꯥꯡ ꯑꯗꯨꯒꯨꯝꯕ ꯇꯧꯕꯤꯌꯨꯀꯣ ꯀꯩꯒꯤꯅꯣ ꯍꯥꯏꯗꯤ ꯅꯤꯉꯣꯜ ꯄꯨꯟꯁꯤꯁꯦ ꯅꯨꯡꯁꯤꯈ꯭ꯔꯄꯣꯠꯅꯤꯀꯣ ꯃꯕꯨꯡ ꯃꯧꯄ꯭ꯋꯥꯁꯤꯡꯗꯨꯅ ꯅꯤꯉꯣꯜ ꯆꯥꯛꯀꯧꯕꯤꯔꯒ ꯅꯤꯉꯣꯜꯁꯤꯡꯁꯦ ꯆꯥꯛꯀꯧꯔꯒ ꯍꯥꯏꯗꯤ ꯃꯆꯤꯟ ꯃꯅꯥꯎꯒꯤ ꯃꯃꯥ ꯃꯄꯥ ꯃꯔꯤ ꯑꯗꯨꯒ ꯑꯩꯒꯤ ꯃꯆꯤꯟ ꯃꯧꯄ꯭ꯋꯥꯒꯤ ꯃꯔꯤꯕꯨ ꯆꯦꯛꯁꯤꯟꯅ ꯅꯨꯡꯁꯤꯅꯅ ꯂꯩꯅꯕꯒꯤꯗꯃꯛꯇ ꯅꯤꯉꯣꯜ ꯆꯥꯛꯀꯧꯔꯤ ꯉꯥꯛꯇꯅꯤꯀോ ꯗꯈꯤꯅꯥ ꯑꯆꯧ ꯑꯔꯥꯛꯀꯤ ꯆꯥꯛꯀꯧꯕ ꯅꯠꯇꯦꯀꯣ ꯁꯤꯒꯨꯝꯕꯁꯦꯀꯣ ꯃꯌꯥꯝ ꯆꯨꯝꯗꯦꯀꯣ ꯑꯁꯤꯈꯛꯅꯤ ꯑꯩꯅ ꯃꯌꯥꯝꯗ ꯊꯝꯖꯅꯤꯡꯕ ꯋꯥꯍꯩ ꯍꯥꯏꯕꯀꯣ ꯑꯗꯨꯅ ꯉꯁꯤꯁꯦ ꯃꯌꯥꯝ ꯑꯗꯨꯕꯨ ꯑꯣꯏꯔꯒꯁꯨ ꯑꯩꯗꯤ ꯆꯥꯛꯀꯧꯕ ꯆꯠꯇ꯭ꯔꯦ ꯀꯩꯒꯤꯅꯣ ꯍꯥꯏꯗꯤ ꯍꯟꯗꯛꯁꯦ ꯃꯇꯥꯡ ꯆꯥꯗ꯭ꯔꯦ ꯑꯗꯨꯅ ꯆꯥꯛꯀꯧꯕꯁꯨ ꯆꯠꯇ꯭ꯔꯦ ꯑꯗꯨꯕꯨ ꯑꯣꯏꯔꯒꯁꯨ ꯄꯨꯛꯅꯤꯡꯁꯦ ꯌꯥꯝꯅ ꯅꯨꯡꯁꯤꯀꯣ ꯅꯤꯉꯣꯜ ꯃꯌꯥꯝ ꯑꯃ ꯆꯥꯛꯀꯧꯕ ꯆꯠꯈ꯭ꯔꯦ ꯑꯗꯨꯅ ꯊꯪꯅꯕꯁꯤꯡꯅ ꯑꯗꯨꯝ ꯍꯪꯉꯦ ꯅꯪꯒꯤ ꯆꯥꯛꯀꯧꯕ ꯆꯠꯇ꯭ꯔꯕꯣ ꯍꯥꯏꯅ ꯑꯗꯨꯝ ꯍꯪꯉꯛꯄ ꯌꯥꯎꯔꯦꯀꯣ ꯑꯗꯨꯗ ꯑꯩꯁꯨ ꯍꯟꯗꯛꯁꯦ ꯐꯔꯛ ꯏꯇꯥ ꯇꯥꯔꯦ ꯐꯔꯛ ꯇꯥꯕꯁꯤꯅ ꯅꯤꯉꯣꯜ ꯆꯥꯛꯀꯧꯕ ꯆꯠꯆꯗ꯭ꯔꯦ ꯅꯤꯉꯣꯜ ꯆꯥꯛꯀꯧꯕꯁꯦ ꯍꯥꯏꯗꯣꯛꯑꯦ ꯀꯩꯅꯣ ꯍꯥꯏꯗꯤ ꯃꯊꯪ ꯆꯍꯤꯗꯗꯤ ꯃꯌꯥꯝ ꯅꯤꯉꯣꯜ ꯆꯥꯛꯀꯧꯕ ꯆꯠꯆꯕꯗꯣ ꯑꯗꯨꯝ ꯌꯦꯡꯍꯜꯂꯛꯀꯦꯀꯣ ꯃꯌꯥꯝꯗ ꯑꯗꯨꯝ ꯑꯩ ꯑꯗꯨꯒꯤ ꯚꯤꯗꯤꯑꯣꯗꯣ ꯁꯤꯌꯔ ꯇꯧꯖꯔꯛꯀꯦꯀꯣ ꯑꯩꯅ ꯅꯤꯉꯣꯜ ꯆꯥꯛꯀꯧꯕ ꯆꯠꯆꯕꯒꯤꯀꯣ ꯑꯗꯨꯅ ꯃꯌꯥꯝ ꯍꯥꯏꯗꯤ ꯋꯥꯍꯩꯁꯦ ꯈꯔ ꯁꯣꯏꯔꯦꯀꯣ ꯁꯣꯏꯕ ꯍꯥꯏꯕꯗꯤ ꯑꯗꯨꯝ ꯍꯥꯏꯗꯤ ꯚꯤꯗꯤꯑꯣꯅꯤꯅꯀꯣ ꯚꯤꯗꯤꯑꯣꯗ ꯉꯥꯡꯕꯅꯤꯅ ꯁꯣꯏꯗꯣꯛꯈꯤꯕꯁꯨ ꯃꯌꯥꯝ ꯌꯥꯎꯔꯤꯀꯣ ꯑꯗꯣ ꯆꯨꯝꯊꯣꯛꯑꯒꯗꯤ ꯉꯥꯡꯖꯔꯛꯏꯀꯣ ꯃꯌꯥꯝ ꯑꯗꯣ ꯁꯤ ꯈꯤꯇꯪ ꯁꯣꯏꯈꯤꯕꯒꯤꯗꯃꯛꯇ ꯍꯥꯏꯗꯤ ꯁꯤꯒꯨꯝꯕ ꯇꯨꯀꯥ-ꯇꯨꯛꯁꯤ ꯌꯦꯡꯉꯒ ꯋꯥꯍꯩ ꯑꯣꯏꯗꯕ ꯋꯥꯉꯥꯡ ꯁꯉꯥꯡ ꯉꯥꯡꯕꯤꯕꯗꯣ ꯇꯧꯕꯤꯔꯛꯀꯅꯨ ꯀꯩꯅꯣ ꯍꯥꯏꯗꯤ ꯑꯁꯤꯒꯨꯝꯕꯁꯦ ꯆꯥꯎꯈꯠꯇꯕꯒꯤ ꯋꯥꯉꯥꯡ ꯁꯉꯥꯡꯗꯣ ꯉꯥꯡꯕꯤꯔꯛꯀꯅꯨ ꯆꯥꯎꯈꯠꯇꯕ ꯃꯤ ꯃꯌꯥꯝ ꯑꯃ ꯂꯥꯛꯏ ꯀꯣꯃꯦꯟ ꯇꯧꯔꯛꯏꯀꯣ ꯀꯣꯃꯦꯟ ꯕꯣꯛꯁꯇ ꯑꯩ ꯑꯗꯨꯒꯤ ꯔꯤꯄ꯭ꯂꯥꯏ ꯍꯟꯗꯦꯀꯣ ꯑꯗꯨꯅ ꯆꯥꯎꯈꯠꯇꯕ ꯅꯈꯣꯏꯗꯤ ꯆꯥꯎꯈꯠꯇꯅ ꯑꯗꯨꯝ ꯂꯩꯔꯣ ꯀꯩ ꯀꯥꯟꯅꯕꯒꯦ ꯍꯥꯏꯗꯤ ꯃꯤꯒꯤ ꯋꯥꯉꯥꯡ ꯑꯃ ꯁꯣꯏꯈꯤꯕ ꯍꯥꯏꯁꯦ ꯋꯥ ꯉꯥꯡꯕꯗ ꯁꯣꯏꯗꯕ ꯀꯅꯥ ꯂꯩꯒꯦ ꯄꯨꯝꯅꯃꯛ ꯁꯣꯏꯅꯔꯤ ꯉꯥꯛꯇꯅꯤ ꯑꯁꯤꯒꯩꯁꯤꯒ ꯑꯩꯈꯣꯏꯅ ꯅꯔꯣꯟ ꯁꯨꯗ꯭ꯔꯤꯕꯣ ꯍꯥꯏꯕꯅꯦ ꯅꯌꯥ ꯌꯥꯊꯤ ꯊꯥꯡꯉꯤꯕꯣ ꯍꯥꯏꯕꯅꯦ
ꯑꯗꯨꯒꯤ ꯅꯁꯛꯅꯦ ꯅꯗꯨ ꯃꯥꯜꯂꯦꯕ ꯍꯥꯏꯕꯅꯦ ꯑꯗꯥ ꯃꯥꯜꯂꯦꯕ ꯍꯥꯏꯕꯅꯦ ꯅꯠꯇꯦ ꯑꯩ ꯁꯛ ꯐꯖꯩ ꯍꯥꯏꯗꯅ ꯑꯩ ꯁꯣꯁꯤꯌꯦꯜ ꯃꯦꯗꯤꯌꯥꯗ ꯊꯣꯛꯂꯛꯄꯁꯦ ꯅꯠꯆꯗꯦꯕꯀꯣ ꯃꯌꯥꯝ ꯀꯣ ꯍꯣꯏ ꯑꯩꯅꯅꯦ ꯋꯥ ꯉꯥꯡꯕ ꯃꯇꯝꯗ ꯂꯩ ꯂꯣꯟ ꯊꯤꯗꯅ ꯈꯤꯇꯪ ꯋꯥꯁꯦ ꯁꯣꯏꯈꯤꯕ ꯃꯌꯥꯝ ꯌꯥꯎꯔꯤꯀꯣ ꯌꯥꯎꯗꯦ ꯍꯥꯏꯕ ꯅꯠꯇꯦ ꯑꯁꯤꯒꯩꯁꯤꯒꯤ ꯅꯈꯣꯏꯅ ꯋꯥ ꯉꯥꯡꯕ ꯍꯩꯇ꯭ꯔꯤ ꯇꯝꯈꯣ ꯑꯗꯨ ꯇꯧꯒꯣ ꯑꯗꯥ ꯇꯧꯒꯣ ꯑꯩ ꯋꯥ ꯉꯥꯡꯕ ꯍꯩꯇ꯭ꯔꯒ ꯂꯣꯟ ꯊꯣꯛꯇ꯭ꯔꯒ ꯏꯋꯥ ꯅꯥꯏꯔꯛꯇꯣꯏ ꯅꯠꯇꯦ ꯏꯆꯥ ꯂꯩꯗꯣꯏ ꯅꯠꯇꯦꯀꯣ ꯑꯗꯨꯅ ꯋꯥ ꯉꯥꯡꯕꯗ ꯈꯤꯇꯪ ꯍꯟꯊꯅ ꯌꯦꯡꯕꯤꯔꯒ ꯉꯥꯡꯕꯤꯌꯨ ꯑꯗꯨꯅ ꯅꯨꯄꯥ ꯑꯣꯏꯕꯁꯤꯡ ꯅꯈꯣꯏꯅ ꯑꯩꯉꯣꯟꯗ ꯅꯣꯛꯅꯔꯤꯕꯅ ꯑꯩꯈꯣꯏꯅ ꯍꯥꯏꯗꯤ ꯅꯨꯄꯥ ꯃꯆꯥꯁꯤꯡ ꯃꯌꯥꯝ ꯑꯃ ꯍꯧꯖꯤꯛ ꯍꯧꯒꯠꯂꯛꯄꯁꯤꯡꯁꯤꯅ ꯇꯧꯔꯤꯕꯁꯤꯡꯁꯦꯀꯣ ꯍꯥꯏꯔꯤꯕꯁꯤꯡꯁꯦ ꯍꯥꯏꯗꯤ ꯑꯗꯨ ꯇꯧꯔꯦ ꯗꯥ ꯇꯧꯔꯦꯅ ꯌꯥꯝ ꯍꯥꯏꯔꯛꯏꯀꯣ ꯄꯨꯟꯁꯤ ꯍꯥꯏꯕ ꯄꯨꯟꯁꯤꯁꯦ ꯃꯤꯑꯣꯏꯕ ꯍꯥꯏꯕ ꯃꯤꯑꯣꯏꯕꯁꯦ ꯍꯤꯡꯉꯤꯉꯩꯒꯤꯗꯤꯀꯣ ꯑꯁꯣꯏꯕ ꯃꯌꯥꯝ ꯑꯃ ꯇꯧꯔꯛꯈꯤꯅꯤꯀꯣ ꯋꯥ ꯉꯥꯡꯕꯗꯁꯨ ꯁꯣꯏꯔꯛꯀꯅꯤ ꯊꯕꯛ ꯇꯧꯔꯛꯄꯗꯁꯨ ꯁꯣꯏꯔꯛꯀꯅꯤ ꯉꯥꯡꯉꯤꯕ ꯅꯈꯣꯏ ꯑꯩꯉꯣꯟꯗ ꯁꯣꯏꯔꯦ ꯇꯧꯗꯨ ꯇꯧꯔꯦ ꯗꯥ ꯇꯧꯔꯦꯅ ꯉꯥꯡꯉꯤꯕ ꯅꯈꯣꯏꯁꯨꯀꯣ ꯑꯗꯨꯝ ꯁꯣꯏꯔꯝꯒꯅꯦꯕꯀꯣ ꯑꯗꯨꯒꯒꯤ ꯀꯩ ꯍꯥꯏꯇꯥꯔꯦ ꯆꯥꯎꯕ ꯂꯣꯏꯗ꯭ꯔꯤꯕ ꯃꯅꯞ ꯁꯤꯠꯄ ꯍꯩꯇ꯭ꯔꯤꯕ ꯑꯃꯅ ꯀꯩ ꯍꯥꯏꯔꯛꯀꯦꯕꯨ ꯑꯩꯒꯤ ꯌꯨꯝꯁꯦ ꯍꯥꯟꯅ ꯂꯣꯏꯁꯟꯈ꯭ꯔꯣ ꯑꯩꯁꯦ ꯑꯩꯒꯤ ꯌꯨꯝꯁꯦ ꯍꯥꯟꯅ ꯂꯣꯏꯁꯜꯂꯒꯅꯦ ꯚꯤꯗꯤꯑꯣꯗꯣ ꯀꯥꯞꯄ ꯊꯥꯡꯒꯠꯂꯛꯑꯣ ꯍꯩꯌꯥ ꯑꯇꯣꯞꯄ ꯖꯥꯇꯤꯅꯅꯦꯀꯣ ꯌꯨꯝꯁꯦ ꯐꯗꯤ ꯁꯦꯒꯥꯏ ꯑꯣꯏꯒꯦꯔꯥ ꯐꯅꯦꯛꯅ ꯈꯟꯒꯦꯔꯥ ꯈꯨꯗꯩꯅ ꯈꯟꯒꯦꯔꯥ ꯕꯣꯔꯥ ꯁꯦꯒꯥꯏꯅ ꯈꯟꯒꯦꯔꯥ ꯈꯟꯅꯤꯡꯕꯗꯣ ꯈꯜꯂꯒꯅꯦꯀꯣ ꯚꯤꯗꯤꯑꯣ ꯃꯌꯥꯝ ꯑꯃ ꯅꯝꯃꯤꯕꯀꯣ ꯑꯁꯤꯒꯨꯝꯕꯁꯦ ꯑꯩꯈꯣꯏꯒꯤ ꯃꯩꯇꯩꯗ ꯆꯥꯎꯈꯠꯇꯕ ꯌꯥꯝ ꯂꯩꯌꯦꯕꯀꯣ ꯃꯤꯒꯤ ꯈꯨꯅꯥ ꯈꯨꯅꯤ ꯌꯦꯡꯕ ꯑꯗꯨꯒꯨꯝꯕꯗꯣ ꯌꯦꯡꯕꯤꯒꯅꯨ ꯑꯗꯨꯒ ꯑꯩꯒꯤ ꯌꯨꯝ ꯁꯥꯕ ꯁꯥꯗꯕ ꯑꯩꯒꯤ ꯌꯨꯝ ꯂꯣꯏꯁꯟꯕ ꯂꯣꯏꯁꯟꯗꯕ ꯊꯤꯒꯠꯄꯤꯔꯛꯏꯕ ꯅꯪꯕꯨ ꯀꯔꯤ ꯑꯣꯏꯔꯤꯒꯦ ꯅꯪ ꯀꯌꯥꯝ ꯆꯥꯎꯕ ꯃꯤ ꯑꯣꯏꯔꯤꯒꯦ ꯀꯔꯤ ꯊꯕꯛ ꯇꯧꯒꯦ ꯄꯩꯁꯥꯗꯣ ꯌꯥꯝ ꯄꯥꯏꯔꯕꯣ ꯊꯝꯐꯝ ꯂꯩꯇ꯭ꯔꯒꯗꯤ ꯖꯤꯄꯦ ꯅꯝꯕꯔ ꯊꯥꯔꯛꯀꯦ ꯑꯗꯨꯒ ꯊꯥꯖꯟꯕꯤꯔꯛꯑꯣ ꯑꯗꯨꯒꯅꯦ ꯑꯩꯒꯤ ꯌꯨꯝꯁꯦ ꯂꯣꯏꯁꯜꯂꯒꯅꯦ ꯑꯃꯨꯛ ꯚꯤꯗꯤꯑꯣꯗꯣ ꯅꯝꯖꯔꯛꯀꯦ ꯅꯪꯒꯤ ꯑꯣꯏꯅꯀꯣ ꯍꯥꯏꯕꯤꯔꯛꯏꯕ ꯅꯪꯒꯤ ꯑꯣꯏꯅ ꯄꯩꯁꯥꯗꯣ ꯌꯥꯝ パイナマレꯅꯪ ꯁꯨꯀꯣ ꯑꯗꯨꯅ ꯑꯩꯒꯤ ꯌꯨꯝ ꯂꯣꯏꯁꯜꯂꯣ ꯍꯥꯏꯃꯦ ꯑꯩꯕꯨꯗꯤ ꯄꯩꯁꯥꯁꯦ ꯂꯩꯇꯅꯅꯦ ꯄꯩꯁꯥ ꯄꯥꯏꯖꯗꯅ ꯌꯨꯝ ꯂꯣꯏꯁꯟꯖꯗꯕꯅꯦ ꯀꯣ ꯑꯗꯨꯅ ꯌꯨꯝ ꯐꯖꯕ ꯃꯐꯝ ꯊꯤꯔ ꯚꯤꯗꯤꯑꯣ ꯅꯝꯃ ꯀꯩ ꯀꯥꯟꯅꯒꯦ ꯍꯥ ꯑꯅꯛꯄ ꯃꯤꯅꯗꯤ ꯑꯗꯨꯝ ꯑꯩꯒꯤ ꯕꯦꯛꯒ꯭ꯔꯥꯎꯟ ꯈꯪꯉꯤ ꯄꯣꯠꯅꯤ ꯑꯩꯒꯤ ꯌꯨꯝ ꯀꯩ ꯈꯪꯉꯤ ꯄꯣꯠꯅꯤ ꯑꯁꯤꯒꯩꯁꯤꯗ ꯐꯖꯕ ꯃꯐꯝ ꯊꯤꯔꯒ ꯍꯥꯏꯗꯤ ꯍꯥꯏꯔꯒ ꯃꯤꯒꯤ ꯃꯃꯥ ꯐꯖꯕꯤꯗ ꯏꯃꯥ ꯀꯧꯔꯒ ꯂꯩꯇꯥꯕ ꯍꯥꯏꯗꯣ ꯅꯈꯣꯏꯅꯦꯕꯀꯣ ꯑꯗꯨꯗꯤ ꯑꯩꯈꯣꯏ ꯅꯠꯇꯦꯀꯣ ꯃꯤꯒꯤ ꯃꯃꯥ ꯐꯖꯕ ꯃꯤꯒꯤ ꯃꯄꯥ ꯐꯖꯕꯗꯣ ꯑꯩꯒꯤ ꯏꯄꯥ ꯏꯃꯥ ꯑꯣꯏꯒꯦ ꯌꯥꯄꯣ ꯅꯠꯇꯦ ꯃꯤꯒꯤ ꯑꯔꯪ ꯑꯔꯥꯛꯇꯣ ꯑꯩꯒꯤ ꯑꯔꯪ ꯑꯔꯥꯛ ꯑꯣꯏꯒꯦ ꯌꯥꯄꯣ ꯅꯠꯇꯦ ꯁꯤ ꯈꯪꯖꯜꯂꯣ ꯅꯈꯣꯏꯅ ꯑꯩꯒꯤ ꯌꯨꯝ ꯌꯦꯡꯉꯒ ꯑꯩꯒꯤ ꯀꯟꯗꯤꯁꯟ ꯌꯦꯡꯉꯒ ꯑꯩꯒꯤ ꯕꯦꯛꯒ꯭ꯔꯥꯎꯟ ꯌꯦꯡꯉꯒ ꯆꯀꯠ ꯉꯥꯡꯉꯩꯗꯣ ꯑꯗꯨꯒꯨꯝꯕꯗꯣ ꯇꯣꯛꯄꯤꯔꯣ ꯑꯩꯉꯣꯟꯗ ꯉꯥꯡꯕꯤꯔꯛꯀꯅꯨ ꯑꯌꯥꯕ ꯃꯤꯗ ꯄꯪꯉꯥꯡ ꯉꯥꯡꯉꯨꯁꯨꯀꯣ ꯑꯗꯨꯅ ꯉꯁꯤꯒꯤ ꯅꯨꯃꯤꯠꯁꯦ ꯁꯥꯎꯕ ꯌꯥꯗꯦꯀꯣ ꯃꯌꯥꯝꯁꯨ ꯅꯤꯉꯣꯜ ꯃꯌꯥꯝ ꯍꯦꯄꯤ ꯅꯤꯉꯣꯜ ꯆꯥꯛꯀꯧꯕ